ꯂꯣꯛ ꯁꯚꯥꯒꯤ ꯃꯤꯈꯜ ꯃꯃꯥꯡꯗ ꯃꯩꯇꯩꯒꯤ ꯏꯊꯅꯣꯒ꯭ꯔꯥꯐꯤ ꯑꯃꯗꯤ ꯃꯩꯇꯩꯒꯤ ꯂꯦꯇꯦꯁ ꯁꯣꯁꯤꯌꯣ ꯏꯀꯣꯅꯣꯃꯤꯛ ꯔꯤꯄꯣꯔꯠ ꯁꯦꯟꯇꯔꯗ ꯊꯥꯕꯤꯌꯨ ꯍꯥꯏꯅ ꯋꯥꯔꯜ ꯃꯩꯇꯩ ꯀꯥꯎꯟꯁꯤꯜ, WMCꯅ ꯆꯤꯐ ꯃꯤꯅꯤꯁꯇꯔ ꯑꯦꯟ ꯕꯤꯔꯦꯟꯗ ꯇꯛꯁꯤꯜꯂꯛꯂꯤ꯫ ꯍꯤꯔꯝ ꯑꯁꯤꯒ ꯃꯔꯤ ꯂꯩꯅꯅ ꯋꯥꯔꯜ ꯃꯩꯇꯩ ꯀꯥꯎꯟꯁꯤꯜꯅ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ ꯂꯩꯔꯤꯕ ꯃꯩꯇꯩ ꯂꯥꯈ 15 ꯔꯣꯝꯒꯤ ꯂꯥꯏꯕꯛ ꯑꯁꯤ ꯆꯤꯐ ꯃꯤꯅꯤꯁꯇꯔꯒꯤ ꯈꯨꯠꯇ ꯂꯩꯕꯅꯤ ꯍꯥꯏꯕꯁꯤ ꯅꯤꯡꯁꯤꯡꯕꯤꯌꯨ꯫ ꯃꯅꯤꯄꯨꯔꯒꯤ ꯑꯄꯨꯟꯕꯒꯤ ꯄꯥꯛ ꯆꯥꯎꯕꯒꯤ ꯆꯥꯗ 5ꯗꯒꯤ 6 ꯐꯥꯎꯕꯗ ꯃꯩꯇꯩꯁꯤꯡꯅ ꯈꯨꯟꯗꯥ ꯂꯩꯇꯥꯔꯤ꯫ ꯃꯅꯤꯄꯨꯔꯒꯤ ꯑꯣꯏꯔꯛꯂꯤꯕ ꯗꯦꯃꯣꯒ꯭ꯔꯥꯐꯤꯒꯤ ꯐꯤꯕꯝ ꯑꯁꯤ ꯉꯁꯤꯗꯤ ꯌꯥꯝꯅ ꯌꯥꯡꯕ ꯃꯑꯣꯡꯗ ꯑꯍꯣꯡꯕ ꯀꯌꯥ ꯂꯥꯛꯂꯤ꯫ ꯀꯨꯝꯖꯥ 1991ꯒꯤ ꯁꯦꯟꯁꯁꯇ ꯃꯩꯇꯩꯅ ꯁ꯭ꯇꯦꯠ ꯑꯁꯤꯒꯤ ꯑꯄꯨꯟꯕ ꯃꯤꯁꯤꯡꯒꯤ ꯆꯥꯗ 60 ꯑꯣꯏꯔꯝꯕ ꯑꯗꯨ ꯀꯨꯝꯖꯥ 2011ꯒꯤ ꯁꯦꯟꯁꯁꯇ ꯃꯩꯇꯩꯅ ꯑꯄꯨꯟꯕ ꯃꯤꯁꯤꯡꯒꯤ ꯆꯥꯗ 44ꯗ ꯍꯟꯊꯈ꯭ꯔꯦ꯫ ꯃꯔꯛ ꯑꯁꯤꯗ ꯃꯅꯤꯄꯨꯔ ꯌꯥꯎꯅ ꯂꯩꯕꯥꯛ ꯑꯁꯤꯒꯤ ꯑꯦꯁꯦꯝꯕ꯭ꯂꯤ ꯑꯃꯗꯤ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯁꯤꯡꯒꯤ ꯗꯤꯂꯤꯃꯤꯇꯦꯁꯟ ꯀꯨꯝꯖꯥ 2026ꯇ ꯄꯥꯡꯊꯣꯛꯂꯒꯅꯤ꯫ ꯑꯣꯏꯔꯛꯂꯤꯕ ꯐꯤꯕꯝ ꯑꯁꯤꯅ ꯂꯥꯛꯀꯗꯧꯔꯤꯕ ꯆꯍꯤ 20 ꯑꯃꯗꯤ 30 ꯑꯁꯤꯗꯗꯤ ꯃꯩꯇꯩꯒꯤ ꯁꯛꯇꯝꯗ ꯁꯤꯡꯅꯕ ꯑꯃ ꯂꯥꯛꯄꯒꯤ ꯑꯣꯏꯊꯣꯛꯄ ꯆꯥꯎꯅ ꯂꯩꯔꯛꯂꯤ꯫ ꯑꯁꯤꯒꯨꯝꯕ ꯐꯤꯕꯝ ꯑꯁꯤꯗ ꯃꯩꯇꯩꯕꯨ ꯀꯣꯟꯁꯇꯤꯇ꯭ꯌꯨꯁꯟꯒꯤ ꯉꯥꯛꯂꯧ ꯑꯃ ꯄꯤꯅꯅꯕ ꯁꯦꯗꯨꯜ ꯇ꯭ꯔꯥꯏꯕꯀꯤ ꯂꯤꯁꯇ ꯆꯜꯍꯟꯕ ꯍꯥꯏꯕꯁꯤ ꯌꯥꯝꯅꯃꯛ ꯇꯉꯥꯏ ꯐꯗꯦ꯫ ꯃꯩꯇꯩꯅ ꯁꯦꯗꯨꯜ ꯇ꯭ꯔꯥꯏꯕꯀꯤ ꯂꯤꯁꯇ ꯆꯟꯕ ꯌꯥꯕꯒꯤ ꯃꯇꯥꯡꯗ ꯀꯥꯎꯟꯁꯤꯜ ꯑꯁꯤꯅ ꯀꯨꯞꯅ ꯔꯤꯁꯔꯆ ꯇꯧꯈ꯭ꯔꯦ꯫ ꯔꯤꯁꯔꯆ ꯑꯗꯨꯒꯤ ꯐꯥꯏꯟꯗꯤꯡ ꯃꯇꯨꯡ ꯏꯟꯅ ꯁꯦꯗꯨꯜ ꯇ꯭ꯔꯥꯏꯕꯀꯤ ꯂꯤꯁꯇ ꯆꯟꯕꯒꯤ ꯃꯆꯠ ꯈꯨꯗꯤꯡꯃꯛ ꯃꯩꯇꯩꯗ ꯌꯥꯎꯔꯤ꯫ ꯃꯔꯝ ꯑꯗꯨꯅ ꯂꯣꯛ ꯁꯚꯥꯒꯤ ꯃꯤꯈꯜ ꯃꯃꯥꯡꯗ ꯃꯩꯇꯩꯒꯤ ꯏꯊꯅꯣꯒ꯭ꯔꯥꯐꯤ ꯑꯃꯗꯤ ꯃꯩꯇꯩꯒꯤ ꯂꯦꯇꯦꯁ ꯁꯣꯁꯤꯌꯣ ꯏꯀꯣꯅꯣꯃꯤꯛ ꯔꯤꯄꯣꯔꯠ ꯆꯤꯐ ꯃꯤꯅꯤꯁꯇꯔꯅ ꯁꯦꯟꯇꯔꯗ ꯊꯥꯕꯤꯌꯨ ꯍꯥꯏꯅ ꯆꯦꯔꯣꯜ ꯑꯁꯤꯅ ꯃꯈꯥ ꯇꯥꯔꯤ꯫